ꯉꯁꯤ ꯄ꯭ꯔꯣꯒ꯭ꯔꯥꯝ ꯑꯃꯒꯤ ꯂꯥꯛꯑꯝꯕꯅꯦ, ꯑꯩꯈꯣꯏꯒꯤ ꯀꯩꯅꯣꯒꯤ ꯐ꯭ꯔꯦꯁꯔꯁ ꯃꯤꯠꯀꯤ꯫ ꯑꯩꯈꯣꯏꯒꯤ ꯁꯤꯗ ꯏꯔꯤꯁꯦ ꯑꯩꯈꯣꯏ ꯃꯅꯤꯄꯨꯔꯒꯤ Freshers cum Social and Cultural Gatheringꯁꯦ꯫ ꯁꯤ ꯌꯦꯡꯉꯨ, ꯑꯩꯈꯣꯏ ꯌꯧꯔꯛꯑꯦ꯫ ꯃꯌꯥꯝ ꯆꯥꯛ ꯏꯟꯁꯥꯡꯁꯨ ꯇꯧꯗꯣꯔꯤ, ꯁꯦꯀ꯭ꯌꯨꯔꯤꯇꯤꯅ ꯉꯥꯛꯑꯦ꯫ ꯀꯩ ꯍꯥꯏꯗꯣꯏꯅꯣ? हाँ जी सर, हाँ जी। प्रोग्राम? हाँ, प्रोग्राम। पार्किंग सामने। ओके, ओके, ठीक है भैया, thank you. ꯁꯤ ꯂꯩ, ꯑꯁ, ꯐꯖꯩꯅꯦ꯫ ꯋꯥꯎ꯫ ꯍꯧꯗ꯭ꯔꯤ ꯃꯥꯜꯂꯦꯗ, ꯃꯣꯏ ꯈꯔꯁꯨ ꯂꯦꯞꯄ ꯎꯏ ꯁꯣꯝꯗ ꯀꯣ꯫ ꯂꯦꯞꯄ ꯎꯏ, ꯍꯧꯗꯣꯏ ꯇꯧꯔꯝꯃꯅꯤ꯫ ꯒꯦꯠꯇꯒꯤ ꯆꯪꯉꯦ꯫ ꯈꯨꯔꯨꯝꯖꯔꯤ ꯃꯌꯥꯝ, ꯉꯁꯤ ꯑꯅꯧꯕ ꯅꯨꯃꯤꯠꯅꯤ, ꯑꯦꯟ ꯉꯁꯤꯁꯦ ꯑꯩꯈꯣꯏꯒꯤ ꯅꯣꯔꯠ ꯀꯦꯝꯄꯁ ꯔꯣꯝꯗ ꯑꯩꯈꯣꯏꯒꯤ ꯃꯅꯤꯄꯨꯔꯒꯤ ꯐ꯭ꯔꯦꯁꯔꯁ ꯀꯝ ꯁꯣꯁꯤꯌꯦꯜ ꯒꯦꯗꯔꯤꯡ ꯑꯃ ꯂꯩꯔꯦ꯫ ꯑꯗꯨꯒꯤ ꯑꯩꯈꯣꯏ ꯏꯅꯥꯎ ꯑꯃꯅ ꯍꯥꯏꯔꯛꯇꯅ ꯆꯠꯂꯨꯁꯦꯅ ꯌꯦꯁ ꯑꯅ ꯍꯥꯏꯔꯀꯥꯟꯗ ꯂꯥꯛꯑꯦ꯫ ꯉꯁꯤ ꯃ꯭ꯌꯨꯖꯤꯛꯀꯤ ꯁꯝꯊꯤꯡ ꯐꯪꯁꯟꯁꯨ ꯂꯩ, ꯑꯗꯨꯒ ꯈ꯭ꯋꯥꯏ ꯃꯦꯟ ꯊꯤꯡꯁꯦ ꯆꯥꯛꯁꯨ ꯑꯃꯁꯨ ꯌꯥꯎꯔꯤꯕ, ꯀꯜꯆꯔꯦꯜ ꯏꯚꯦꯟꯠ ꯄ꯭ꯂꯁ ꯃ꯭ꯌꯨꯖꯤꯛꯀꯤꯁꯨ ꯈꯔ ꯂꯩꯅꯤ, ꯄꯔꯐꯣꯔꯃꯦꯟꯁꯦꯁ ꯈꯔ ꯌꯥꯎꯗꯣꯏ ꯅꯠꯇ꯭ꯔꯥ? ꯑꯗꯣ ꯃꯦꯟꯂꯤ ꯆꯥꯛꯁꯨ ꯌꯥꯎꯗꯣꯔꯤ ꯍꯥꯏꯌꯦꯀꯣ꯫ ꯑꯗꯨꯅ ꯑꯩꯁꯦ ꯁꯣꯏꯔꯔꯣꯏ ꯍꯥꯏꯗꯅ ꯑꯩꯈꯣꯏ ꯂꯥꯛꯑꯝꯃꯦ, ꯌꯧꯁꯜꯂꯛꯑꯦ꯫ ꯑꯦꯟ ꯄꯨꯡ 11ꯗꯩ ꯍꯧꯒꯗꯕꯅꯤ ꯍꯥꯏꯕꯅꯦ, ꯑꯗꯣ ꯈꯔ ꯗꯤꯂꯦꯗꯤ ꯂꯩꯔꯝꯃꯅꯤ, ꯒꯥꯔꯤ ꯅꯨꯡ ꯄꯥꯔꯛ ꯇꯧꯁꯜꯂꯝꯃꯦ꯫ ꯑꯗꯣ ꯃꯈꯣꯏꯒꯤ ꯁꯤꯒꯤ ꯀꯦꯝꯄꯁ ꯃꯅꯨꯡꯁꯤ ꯌꯥꯝ ꯐꯖꯩ, ꯏꯪꯅ ꯆꯤꯛꯅ꯫ ꯍꯥꯏꯐꯦꯠꯇꯪ ꯆꯪꯉꯒ ꯌꯦꯡꯉꯨꯔꯁꯤꯀꯣ ꯃꯌꯥꯝ꯫ ꯃꯈꯣꯏꯒꯤꯁꯦ ꯁ꯭ꯔꯤ ꯁꯪꯀꯔꯂꯥꯜ ꯀꯣꯟꯁꯔꯠ ꯍꯣꯜ ꯍꯥꯏꯁꯦ ꯁꯤꯗ ꯇꯧꯒꯗꯕ ꯀꯣ ꯏꯚꯦꯟꯠꯁꯦ꯫ ꯑꯗꯣ ꯑꯁꯣꯝꯗꯩ ꯆꯪꯅꯩ꯫ ꯑꯗꯣ ꯍꯥꯏꯐꯦꯠꯇꯪ ꯆꯪꯉꯒ ꯌꯦꯡꯉꯨꯔꯁꯤ꯫ ꯄ꯭ꯔꯣꯒ꯭ꯔꯥꯝꯁꯤ ꯌꯥꯝ ꯐꯖꯕ ꯃꯐꯝꯅꯤ꯫ ꯃꯣꯏꯒꯤ ꯀꯩꯅꯣꯁꯦ ꯆꯪꯐꯝꯁꯤ ꯂꯩ, ꯑꯉꯥꯡ ꯃꯌꯥꯝꯁꯨ ꯂꯩꯔꯦ꯫ ꯁꯤꯗꯒꯤ ꯑꯦꯟꯇ꯭ꯔꯤ ꯇꯧꯗꯣꯏꯅꯤꯀꯣ꯫ ꯉꯥꯏꯍꯥꯛꯇꯪ ꯊꯝꯅꯦꯜ ꯁꯨꯠ ꯇꯧꯈꯤꯒꯦ ꯑꯩꯁꯨ꯫ ꯔꯦꯖꯤꯁꯇ꯭ꯔꯦꯁꯟꯒꯤ ꯗꯦꯁꯛ ꯂꯩꯔꯦ꯫ ꯑꯩꯈꯣꯏ ꯏꯆꯤꯟ ꯏꯅꯥꯎ ꯃꯌꯥꯝ ꯑꯃ ꯁ꯭ꯇꯨꯗꯦꯟꯠ ꯍꯥꯏꯇꯥꯔꯦ, ꯃꯣꯏ ꯀꯥꯎꯟꯁꯤꯜꯒꯤ ꯀꯥꯡꯕꯨ ꯍꯥꯏꯇꯥꯔꯦ, ꯔꯦꯖꯤꯁꯇ꯭ꯔꯦꯁꯟ ꯗꯦꯁꯛ꯫ ꯔꯦꯖꯤꯁꯇ꯭ꯔꯦꯁꯟ ꯍꯥꯏꯐꯦꯠꯇꯪ ꯇꯧꯔꯁꯤꯀꯣ꯫ ꯑꯩꯈꯣꯏ ꯃꯅꯤꯄꯨꯔ ꯌꯨꯠ ꯃꯌꯣꯠꯁꯦ ꯁꯤꯗ ꯍꯥꯞꯄꯁꯤꯀꯣ꯫ ꯑꯩꯈꯣꯏ ꯔꯦꯖꯤꯁꯇ꯭ꯔꯦꯁꯟ ꯇꯧ ꯂꯩꯔꯦ꯫ ꯕ꯭ꯔꯗꯔ, ꯀꯩ ꯍꯥꯏꯕꯁꯦ? ꯂꯛꯀꯤ ꯗ꯭ꯔꯣ ꯑꯣꯏꯗꯣꯏꯅꯦ ꯁꯤꯁꯦ꯫ ꯂꯛꯀꯤ ꯗ꯭ꯔꯣ ꯑꯣꯏꯗꯣꯏꯕ? ꯁꯤ ꯍꯣꯔꯦꯟ ꯋꯤꯅꯔ ꯂꯥꯎꯊꯣꯔꯛꯇꯣꯏꯅꯦ꯫ ꯋꯤꯅꯔ? ꯋꯤꯅꯔꯁꯦ ꯀꯩ ꯑꯣꯏꯗꯣꯏꯅꯣ? ꯍꯣꯔꯦꯟ ꯂꯛꯀꯤ ꯗ꯭ꯔꯣ ꯑꯣꯜꯂꯒ ꯑꯗꯨꯝ ꯋꯤꯅꯔ ꯂꯥꯎꯊꯣꯔꯛꯇꯣꯏꯅꯦ꯫ ꯀꯩ ꯐꯪꯗꯣꯏꯅꯣ ꯍꯥꯏꯕꯅꯤꯗ? ꯑꯗꯨꯝ ꯑꯇꯩ ꯑꯟꯑꯅꯥꯎꯟꯁ ꯑꯣꯏꯔꯦ꯫ ꯑꯁ, ꯂꯣꯏꯔꯦ꯫ ꯑꯣꯀꯦ꯫ ꯑꯥꯏꯐꯣꯟ 17 ꯑꯣꯏꯔꯦ ꯅꯨꯡꯉꯥꯏꯔꯦ꯫ ꯋꯥꯔꯤꯗꯣ꯫ ꯁꯤꯗꯔꯕ ꯗꯣꯅꯦꯁꯟ ꯕꯣꯛꯁꯅ ꯇꯣꯡꯉꯥꯜꯂꯦ, ꯁꯤꯅ ꯇꯣꯡꯉꯥꯟꯗꯣꯏꯅꯦꯕ꯫ ꯁꯤꯅ ꯇꯣꯡꯉꯥꯜꯂꯦ, ꯁꯤꯅ ꯇꯣꯡꯉꯥꯜꯂꯦ꯫ ꯁꯤꯁꯤꯅ ꯀꯩ ꯑꯣꯏꯗꯣꯏꯕ? ꯁꯤꯅ ꯂꯛꯀꯤ ꯗ꯭ꯔꯣꯒꯤ ꯇꯤꯀꯦꯠ ꯑꯣꯏꯗꯣꯏꯕ꯫ ꯑꯣ, ꯇꯤꯀꯦꯠꯇꯤ ꯂꯧꯔꯒ ꯁꯤ ꯁꯤꯔꯤꯌꯦꯜ ꯅꯝꯕꯔꯁꯨ ꯍꯥꯞꯇꯣꯏꯔꯥ? ꯑꯣ꯫ ꯑꯩꯈꯣꯏꯁꯨ ꯉꯁꯤ ꯂꯣꯇ꯭ꯔꯤꯒꯤ ꯇꯤꯀꯦꯠ ꯑꯅꯤ ꯂꯧꯔꯦ, ꯑꯃꯃꯝꯗ꯫ ꯌꯥꯝꯗꯤ ꯇꯧꯔꯔꯣꯏꯀꯣ ꯁꯨꯝꯕꯁꯦ꯫ ꯇ꯭ꯔꯁ ꯇꯧꯖꯗꯦ꯫ ꯐꯥꯎꯕꯗꯤ ꯑꯗꯨꯝ ꯐꯥꯎꯖꯕꯅꯤꯀꯣ ꯁꯨꯝꯕꯁꯦ, but why to waste money? ꯂꯧꯔꯦ, ꯑꯗꯨ ꯃꯅꯨꯡ ꯆꯪꯅꯕ ꯇꯧꯔꯁꯤ꯫ Let's see. ꯌꯦꯡꯉꯣ꯫ Gracie Chandam prize. Wow, wow. And Ananya Yumnam, IPC ꯇꯝꯃꯤ꯫ ꯑꯩꯈꯣꯏꯁꯦ ꯐꯝꯃꯒꯦꯀꯣ, ꯃꯃꯥꯡ ꯋꯥꯏꯁꯤ ꯑꯗꯨꯝ ꯐꯝꯃꯒꯦ꯫ ꯒꯦꯁꯅꯦ꯫ ꯅꯦꯝꯁ ꯔꯤꯄꯤꯠ ꯑꯃꯨꯛꯀ ꯇꯧꯖꯒꯦ꯫ ꯔꯤꯁꯤꯇꯥ ꯇꯈꯦꯜꯂꯝꯕꯝ, ꯑꯈꯥꯝ ꯔꯦꯅꯤꯀꯥ, ꯊꯦꯂꯤ ꯔꯥꯖ ꯀꯦ꯫ ꯑꯣꯖꯥꯁꯦ ꯑꯩꯅ ꯍꯥꯏꯔꯞ ꯆꯥꯎꯔꯛꯅ ꯊꯤꯕꯗ DU ꯈꯛꯇꯗ ꯑꯩꯈꯣꯏꯁꯦ 88 ꯃꯨꯛ ꯂꯩ, ꯚꯦꯔꯤ ꯀ꯭ꯂꯣꯁ ꯇꯨ 100꯫ ꯖꯒꯣꯏ ꯁꯥꯔꯤ, ꯖꯒꯣꯏ ꯁꯥꯔꯤ ꯂꯥꯏꯗꯨ ꯔꯥꯁꯤꯅ, ꯂꯥꯏꯗꯨ ꯔꯥꯁꯤꯅ꯫ ꯁꯤꯡꯖꯨ ꯄꯥꯝꯕ ꯃꯌꯥꯝ ꯂꯥꯛꯑꯦ꯫ ꯅꯪꯗꯤ ꯀꯩ ꯄꯥꯝꯒꯦ? ꯑꯩꯗꯤ ꯁꯤꯡꯖꯨ ꯄꯥꯝꯃꯦ꯫ ꯁꯤꯡꯖꯨ꯫ ꯇꯤꯝ ꯁꯤꯡꯖꯨꯅꯤ ꯏꯕꯥꯅꯤ꯫ ꯂꯥꯛꯂꯕꯤ ꯑꯣ, ꯇꯥꯛꯂꯕꯤ ꯑꯣ, ꯅꯤꯡꯊꯤꯔꯕꯤ ꯅꯪꯒꯤ ꯁꯛꯇꯝꯒꯤ ꯃꯥꯡꯗ ꯅꯥꯊꯩꯈ꯭ꯔꯕꯤ ꯑꯣ, ꯂꯥꯞꯅꯈ꯭ꯔꯕꯤ ꯑꯣ꯫ ꯆꯥꯛ ꯉꯥꯏꯕꯁꯦ ꯋꯥꯁꯤꯜꯂꯛꯇꯣꯔꯦ꯫ ꯄꯨꯡ 2:30 ꯍꯦꯟꯖꯜꯂꯦ, 3 ꯇꯥꯗꯣꯔꯦ꯫ ꯀꯃꯥꯏꯅ ꯇꯧꯅꯤ? ꯄꯨꯛꯀꯁꯨ ꯀꯨꯔꯨ ꯈꯣꯡꯉꯦ꯫ ꯃꯣꯏ ꯏꯁꯩ ꯏꯁꯩ ꯇꯧ ꯂꯩꯔꯦ꯫ ꯕꯥꯃꯣꯟꯅꯗꯤ ꯊꯣꯡꯉꯦ ꯍꯥꯏ꯫ ꯋꯦꯠ ꯇꯧꯔꯁꯤꯀꯣ ꯃꯌꯥꯝ, ꯅꯩꯕ꯭ꯔꯥ ꯅꯩꯗꯕ꯭ꯔꯥ꯫ ꯆꯥꯐꯝ ꯊꯤꯔꯨꯔꯁꯤ ꯃꯌꯥꯝ, ꯃꯌꯥꯝ ꯊꯣꯛꯅꯔꯦ꯫ ꯆꯥꯛ ꯄꯨꯡ 3, 2:30, 3 ꯇꯥꯁꯤꯜꯂꯛꯑꯕꯅꯤꯀꯣ꯫ ꯀ꯭ꯔꯥꯎꯗꯁꯦ ꯅꯩ꯫ ꯀ꯭ꯔꯥꯎꯗ ꯃꯌꯥꯝꯁꯦ ꯆꯥꯛ ꯂꯥꯝꯃꯕ ꯑꯉꯥꯡ ꯄ꯭ꯔꯖꯥ ꯑꯃꯠꯇꯅꯤ꯫ ꯀꯔꯣꯝꯗ ꯆꯥꯗꯣꯏꯅꯣꯁꯨ ꯈꯪꯗꯦꯅꯦ꯫ ꯍꯥ? ꯈ꯭ꯋꯥꯏ ꯊꯤꯔꯦ꯫ ꯆꯥꯛ ꯃꯅꯝ ꯅꯝꯕ ꯃꯐꯝ ꯑꯃꯗ ꯆꯠꯂꯁꯤ꯫ ꯀꯗꯥꯏꯗ ꯐꯪꯗꯣꯏꯅꯣꯁꯨ ꯊꯤꯔꯦ꯫ ꯍꯧꯖꯤꯛ ꯁꯤꯗ ꯊꯝꯃꯀꯥꯟꯗ ꯕꯨꯐꯦ ꯁ꯭ꯇꯥꯏꯜꯒꯨꯝꯕꯗ ꯇꯧꯗꯧ ꯃꯥꯜꯂꯦ꯫ ꯃꯌꯥꯝꯁꯦ ꯌꯥꯝꯗꯤ ꯌꯥꯝꯃꯦꯍꯦ꯫ ꯁꯤ ꯆꯥꯛ ꯐꯪꯒꯗ꯭ꯔꯥ ꯐꯪꯉꯣꯏꯗ꯭ꯔꯥꯁꯦ ꯃꯌꯥꯝ꯫ ꯆꯥꯛ ꯉꯥꯏꯕꯩ ꯇꯧꯔꯝꯕꯅꯦ꯫ ꯃꯌꯥꯝ ꯑꯃ ꯁꯤ ꯂꯩꯔꯤꯁꯦ, ꯁꯤ ꯅꯠꯇ꯭ꯔꯦ꯫ ꯑꯁꯣꯝꯗ ꯑꯩꯈꯣꯏꯒꯤ ꯇꯣꯉꯥꯟꯅ ꯑꯃ ꯃꯅꯨꯡꯗ ꯑꯃꯨꯛ ꯂꯩꯔꯦ꯫ ꯑꯗꯨ ꯆꯪꯉꯁꯤꯀꯣ ꯃꯌꯥꯝ, ꯎꯠꯂꯛꯑꯒꯦ ꯀꯩ ꯃꯊꯦꯜꯅꯣ ꯀꯔꯤꯅꯣ꯫ ꯑꯗꯣ ꯁꯤꯗꯒꯤ ꯍꯧꯔꯛꯀꯗꯧ ꯃꯥꯜꯂꯦ, ꯍꯥꯏꯕꯗꯤ ꯁꯤꯗ ꯊꯝꯕ ꯍꯧꯔꯤꯁꯦ꯫ ꯌꯦꯡꯉꯣ, ꯀꯩꯀꯩ ꯌꯥꯎꯒꯦꯁꯦ ꯍꯥꯏꯐꯦꯠꯇꯪ꯫ ꯁꯤ ꯎꯇꯤ ꯑꯣꯏꯗꯣꯏꯔꯥ? ꯎꯇꯤꯁꯦ ꯅꯛ ꯅꯛ ꯅꯤꯡ ꯅꯤꯡ ꯂꯥꯎ ꯂꯩꯔꯦ꯫ ꯑꯗꯒꯤ ꯆꯥꯛ ꯂꯩꯔꯦ꯫ ꯁꯤꯅ ꯀꯩ ꯑꯣꯏꯗꯣꯏ? ꯆꯤꯛꯀꯟꯅꯦ, ꯌꯦꯟꯅꯦ꯫ ꯑꯗꯩ ꯁꯤꯅ ꯑꯩꯈꯣꯏ ꯂꯐꯨ ꯏꯔꯣꯝꯕꯅꯦ꯫ ꯍꯥꯏꯕꯗꯤ ꯃꯊꯦꯜꯁꯦ ꯑꯍꯨꯝ ꯍꯥꯏꯇꯥꯔꯦꯀꯣ, ꯁꯤꯅꯤ ꯇꯧꯔꯤꯁꯦ꯫ ꯆꯥꯛꯇꯤ ꯂꯥꯛꯑꯦ꯫ ꯑꯗꯣ ꯀꯃꯥꯏꯅ ꯇꯧꯕꯅꯣ ꯍꯥꯏꯕꯁꯦ ꯍꯥꯏꯐꯦꯠ ꯎꯠꯂꯁꯤꯀꯣ꯫ ꯃꯊꯦꯜ ꯂꯨꯀꯣꯏ ꯂꯥꯛꯑꯦꯍꯦ ꯃꯌꯥꯝ꯫ ꯁꯝꯂꯞ ꯁꯝꯂꯞꯄ ꯌꯦꯟ ꯈꯔ ꯂꯥꯛꯑꯦ꯫ ꯍꯧꯖꯤꯛ ꯏꯔꯣꯝꯕꯒ ꯎꯇꯤꯒ ꯋꯥꯠꯂꯤ꯫ ꯌꯦꯟꯒ ꯆꯥꯛꯀꯗꯤ ꯂꯩꯔꯦ꯫ ꯍꯧꯖꯤꯛ ꯏꯔꯣꯝꯕꯒ ꯎꯇꯤꯒ ꯈꯔ ꯋꯥꯠꯂꯤꯀꯣ꯫ ꯑꯗꯣ ꯍꯥꯏꯐꯦꯠꯇꯪ ꯉꯥꯏꯔꯁꯤꯔ ꯅꯠꯇ꯭ꯔꯒ ꯍꯧꯔꯁꯤꯔꯁꯦ ꯌꯦꯡꯁꯤ꯫ ꯂꯥꯛꯇꯧꯗꯤ ꯃꯥꯜꯂꯦ ꯑꯩꯈꯣꯏ ꯏꯅꯥꯎꯅ꯫ ꯎꯇꯤꯁꯨ ꯂꯩꯔꯦꯍꯦ ꯃꯌꯥꯝ꯫ ꯑꯗꯒꯤ ꯏꯔꯣꯝꯕ ꯑꯃꯒ꯫ ꯁꯤ ꯍꯧ ꯌꯥꯔꯦꯀꯣ꯫ ꯁꯤ ꯂꯩꯔꯁꯦ ꯎꯇꯤꯁꯦ꯫ ꯎꯇꯤꯗꯒꯤ ꯍꯥꯟꯅ ꯍꯧꯔꯒꯦꯀꯣ ꯃꯌꯥꯝ꯫ ꯎꯇꯤꯁꯦ ꯁꯥꯗꯤ ꯁꯥꯏꯍꯦ꯫ ꯃꯣꯔꯣꯛ ꯁꯥꯏꯌꯦ? ꯑꯣ꯫ ꯀꯩꯅꯣꯗꯤ ꯁꯥꯏ, ꯍꯣꯠ ꯑꯣꯏꯌꯦꯕ꯫ ꯁꯤ ꯌꯦꯡꯉꯨꯁꯦ, ꯆꯥꯛꯈꯨꯝꯁꯦ ꯌꯥꯝ ꯆꯥꯎꯕꯗꯤ ꯑꯣꯏꯗ꯭ꯔꯦ, ꯁꯥꯔꯦ ꯌꯥꯝ꯫ ꯑꯍꯥꯟꯕ ꯆꯥꯛꯈꯨꯝꯁꯦ ꯄ꯭ꯔꯖꯥ ꯃꯌꯥꯝꯒꯤꯀꯣ, ꯁꯥꯎꯕꯤ ꯌꯥꯗꯦ꯫ ꯎꯇꯤꯗꯤ ꯍꯥꯟꯅ ꯍꯧꯖꯔꯦꯍꯦ꯫ ꯃꯊꯦꯜ ꯌꯥꯝꯕ ꯑꯣꯏꯗꯦ, ꯑꯍꯨꯝ ꯈꯛꯇꯪꯅꯤ꯫ ꯏꯔꯣꯝꯕ ꯑꯃ, ꯎꯇꯤ ꯑꯃ, ꯑꯗꯩ ꯌꯦꯟ ꯑꯃꯅꯤ꯫ ꯍꯧꯔꯦꯀꯣ꯫ ꯀꯥꯏꯗꯦ꯫ ꯍꯥꯏꯗꯤ ꯃꯌꯥꯝ ꯊꯣꯡꯉꯛꯄꯅꯤꯀꯣ, ꯈꯤꯇꯪꯗꯤ ꯀꯣꯝꯄ꯭ꯔꯣꯃꯥꯏꯁ ꯑꯣꯏꯇꯥꯔꯦ꯫ ꯌꯦꯟ ꯃꯇꯠ ꯑꯃꯒ, ꯃꯤ 400 500ꯃꯨꯛꯇꯤ ꯑꯣꯏꯔꯝꯒꯅꯤ꯫ ꯁꯣ, ꯍꯧꯖꯤꯛꯀꯤ ꯑꯣꯏꯅꯗꯤ ꯌꯥꯝ ꯐꯔꯕꯅꯦ꯫ ꯍꯥꯏꯕꯗꯤ ꯁꯤꯃꯨꯛꯇꯤ ꯌꯥꯝꯅ ꯚꯣꯂ꯭ꯌꯨꯝꯗ ꯊꯣꯡꯉꯛꯄꯁꯦ ꯑꯋꯥꯕ ꯑꯃꯅꯤ꯫ ꯁꯣ, ꯑꯗꯨꯅ ꯁꯤꯅꯤ꯫ ꯑꯗꯨꯝ ꯌꯥꯔꯦ, ꯑꯩꯈꯣꯏ ꯃꯦꯅꯦꯖ ꯇꯧꯖꯔꯒꯦ꯫ ꯆꯥꯛ ꯃꯆꯤ ꯄꯨꯛ ꯊꯜꯂ ꯂꯣꯏꯔꯦ꯫ ꯊꯦꯡꯖꯤꯜꯂꯛꯑꯦꯀꯣ, ꯑꯗꯨꯒꯤ ꯑꯗꯨꯝ ꯑꯣꯀꯦ, ꯑꯣꯀꯦꯅꯤ꯫ ꯀꯩꯅꯣꯁꯨ ꯂꯩꯔꯦ ꯑꯗꯣ, ꯀꯔꯤ, ꯑꯩꯈꯣꯏꯒꯤ ꯂꯐꯨ ꯏꯔꯣꯝꯕꯁꯨ ꯂꯩꯔꯦ꯫ ꯁꯤꯁꯨ ꯍꯥꯎꯕ꯭ꯔꯥ ꯌꯦꯡꯁꯦ, ꯉꯔꯥꯡ ꯅꯨꯡꯗꯥꯡꯁꯨ ꯆꯥꯕꯅꯦ꯫ ꯁꯤ ꯍꯥꯎꯕ꯭ꯔꯥ ꯌꯦꯡꯉꯁꯤꯀꯣ ꯃꯌꯥꯝ꯫ ꯏꯔꯣꯝꯕ꯫ ꯔꯣꯁꯇꯤ ꯂꯥꯛꯑꯦ꯫ ꯈꯤꯇꯪ ꯆꯝꯕ꯫ ꯃꯤ ꯌꯥꯝꯕꯩꯅꯤꯀꯣ ꯑꯗꯣ꯫ ꯔꯣꯁꯇꯤ ꯂꯥꯛꯑꯦ꯫ ꯏꯔꯣꯝꯕ ꯑꯃ ꯑꯣꯏꯕꯒꯤ ꯑꯣꯏꯐꯝ ꯊꯣꯛꯄ ꯔꯣꯁ ꯑꯗꯨꯝ ꯌꯥꯔꯦ꯫ ꯍꯥꯎꯔꯦ꯫ ꯄꯦꯟꯊꯣꯛꯑꯒꯦ ꯉꯁꯤꯒꯤꯗꯤꯀꯣ, ꯃꯌꯥꯝ ꯌꯥꯝꯕꯅꯤꯅ ꯅꯣ ꯀꯝꯄ꯭ꯂꯦꯟꯁ꯫ ꯁ꯭ꯇꯨꯗꯦꯟꯠꯀꯤ ꯃꯈꯣꯏꯅ ꯄ꯭ꯔꯤꯄꯦꯔꯦꯁꯟ ꯇꯧꯕꯒꯤ ꯃꯇꯨꯡ ꯏꯟꯅ ꯃꯤ 600 ꯑꯃꯨꯛ ꯀꯧꯋꯦ ꯍꯥꯏ꯫ ꯑꯗꯣ ꯔꯐꯂꯤ 500 ꯄ꯭ꯂꯁꯇꯤ ꯑꯣꯏꯔꯝꯒꯅꯤꯀꯣ꯫ ꯁꯣ, ꯑꯗꯨꯛꯀꯤ ꯂꯦꯚꯦꯜꯗ ꯆꯥꯛ ꯏꯟꯖꯥꯡ ꯊꯣꯡꯕ ꯍꯥꯏꯁꯦ, it's a difficult task. ꯑꯗꯣ ꯆꯥꯛꯁꯨ ꯂꯥꯝꯕꯅꯤꯅ ꯑꯗꯨꯝ ꯑꯩꯈꯣꯏ ꯇꯦꯝꯒꯥꯏꯈ꯭ꯔꯦ꯫ ꯍꯥꯎꯔꯦ, ꯀꯩꯁꯨ ꯄꯦꯟꯗꯕ ꯀꯩꯝꯇ ꯂꯩꯇꯦ꯫ ꯍꯥꯏꯕꯗꯤ ꯃꯊꯦꯜ ꯑꯍꯨꯝꯗꯨꯗ ꯑꯗꯨꯝ ꯅꯩꯔ ꯆꯥꯈ꯭ꯔꯦ꯫ ꯏꯁꯤꯡ ꯃꯥꯏꯁꯤꯡ ꯑꯗꯒꯤ ꯄꯤꯛ ꯊꯟꯈꯩ ꯆꯥꯊꯣꯛꯑꯦ ꯍꯧꯖꯤꯛ꯫ ꯔꯥꯎꯟ ꯑꯅꯤ ꯑꯍꯨꯝ ꯍꯥꯞꯈ꯭ꯔꯦ꯫ ꯑꯦꯟ ꯑꯇꯩ ꯃꯄꯥꯟꯗ ꯎꯠꯀꯦ ꯌꯦꯡꯉꯣ, ꯑꯇꯣꯞꯄ ꯑꯉꯥꯡꯁꯤꯡ ꯀꯌꯥꯝ ꯌꯥꯝꯅ ꯂꯥꯏꯟꯗ ꯂꯦꯞꯀꯦ ꯌꯦꯡꯉꯨꯅꯦ꯫ ꯁ꯭ꯇ꯭ꯔꯒꯂꯤꯡ ꯐꯣꯔ ꯐꯨꯗ ꯍꯥꯏꯇꯥꯔꯦꯀꯣ꯫ ꯃꯌꯥꯝꯒꯤ ꯃꯤ ꯈꯨꯆꯤꯟꯗꯣ ꯌꯦꯡꯉꯨꯅꯦ, ꯃꯣꯏ ꯂꯥꯏꯟꯁꯦ ꯆꯥꯕꯒꯤ ꯂꯥꯏꯟꯅꯤꯀꯣ ꯁꯦ꯫ ꯑꯇꯩ ꯀꯩꯝꯀꯤ ꯅꯠꯇꯦ, ATMꯒꯤ ꯂꯥꯏꯟ ꯅꯠꯇꯦꯀꯣ, ꯁꯤ ꯆꯥꯕꯒꯤ ꯂꯥꯏꯟꯅꯦ ꯉꯁꯤ ꯇꯧꯔꯤꯁꯦ꯫ ꯏꯃꯥ ꯏꯕꯦꯝꯃ꯫ ꯏꯁ, ꯁꯤ ꯃꯌꯥꯝ ꯍꯨꯃꯥꯏ ꯍꯨꯝꯗꯅ ꯂꯩꯔꯦ꯫ ꯆꯥꯛ ꯆꯥꯕꯒꯤ ꯉꯥꯏꯔꯤꯅꯦ ꯁꯦ꯫ ꯂꯥꯏꯟꯁꯦ ꯁꯨꯃꯥꯏꯅ ꯆꯠꯂꯤꯅꯦ ꯌꯦꯡꯉꯣ꯫ ꯁꯤ ꯆꯠꯂꯒ ꯁꯨꯃꯥꯏꯅ ꯍꯥꯏꯔ ꯂꯩ꯫